ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ. ꯉꯁꯤ ꯑꯃꯨꯛ ꯂꯧꯕꯤꯔꯁꯤ ꯃꯥꯏ ꯁꯣꯜꯃꯦꯠ 10ꯁꯨꯕ ꯇꯥꯡꯀꯛ. ꯑꯗꯨꯛ ꯁꯥꯊꯤꯈꯤꯕꯅꯤ ꯑꯍꯥꯟꯕ ꯊꯦꯡꯅꯕ ꯃꯤꯀꯨꯞꯇ. ꯁꯥꯊꯤꯔꯤ ꯁꯥꯊꯤꯔꯝꯗꯤ ꯃꯤꯀꯨꯞꯁꯤꯗꯁꯨ ꯇꯝꯊꯤꯕ ꯃꯇꯧꯗꯨꯒꯤ ꯃꯔꯨꯝꯗ ꯁꯤꯟꯊꯔꯛꯂꯤꯕ ꯄꯤꯔꯥꯡ ꯏꯔꯤꯛ ꯑꯃꯗꯨꯅ ꯑꯉꯛꯄ ꯑꯣꯏꯍꯟꯕꯅꯤ ꯊꯣꯏꯕꯤꯕꯨ, ꯌꯥꯝꯅ ꯑꯉꯛꯄ. ꯀꯔꯤꯒꯤꯗꯃꯛ ꯁꯤꯟꯊꯕꯅꯣ ꯁꯥꯊꯤꯕ ꯃꯥꯏꯊꯣꯡꯗꯨꯗ ꯄꯤꯔꯥꯡ? ꯈꯪꯕ ꯉꯝꯗꯦ ꯅꯨꯡꯒꯤ ꯋꯥꯍꯟꯊꯣꯛ. ꯀꯔꯝꯅꯁꯨ ꯉꯝꯂꯨꯅꯤ? ꯊꯣꯏꯕꯤꯕꯨ ꯒꯥꯔꯤꯗ ꯍꯥꯞꯇꯨꯅ ꯈꯨꯟ ꯇꯝꯅ ꯊꯧꯔꯛꯏ. ꯑꯍꯤꯡ ꯅꯣꯡꯌꯥꯏ ꯂꯥꯜꯂꯛꯂꯕ ꯃꯇꯝꯅꯤ. ꯊꯣꯡꯒꯥꯜꯗ ꯒꯥꯔꯤ ꯑꯃ ꯈꯥꯝꯂꯕꯗꯨꯗ ꯃꯥꯡꯒꯣꯜꯗ ꯐꯝꯂꯤꯕ ꯖꯤꯇꯦꯟꯁꯨ ꯉꯛꯂꯞꯅ ꯍꯧꯒꯠꯂꯛꯏ. ꯃꯤꯀꯨꯞ ꯐꯥꯗꯦ ꯃꯆꯥꯅꯨꯄꯤꯕꯨ ꯃꯈꯨꯠ ꯁꯝꯗꯨꯅ ꯅꯨꯄꯥ ꯑꯃꯒ ꯂꯣꯏꯅꯅ ꯆꯪꯂꯛꯂꯤꯕꯗꯨ ꯍꯦꯟꯅ ꯑꯉꯛꯄ ꯑꯣꯏꯈ꯭ꯔꯦ. ꯁ꯭ꯋꯥꯏ ꯂꯥꯎꯈꯤꯕ ꯈꯪꯍꯧꯗꯦ. ꯑꯔꯅꯕ, ꯆꯪꯉꯨ. ꯊꯣꯏꯕꯤꯁꯨ ꯆꯪꯗꯦ, ꯂꯦꯞꯇꯨꯅ ꯂꯩ, ꯃꯤꯠꯐꯝ ꯍꯣꯡꯗꯣꯛꯇꯅ ꯌꯦꯡꯂꯤ ꯅꯨꯄꯥꯗꯨꯗ. ꯑꯔꯅꯕꯅ ꯑꯃꯨꯛꯀꯁꯨ ꯍꯥꯏꯔꯛꯏ, ꯆꯪꯉꯨ. ꯇꯞꯅ ꯊꯥꯡꯕ ꯍꯧꯏ ꯈꯣꯡꯊꯥꯡ ꯑꯗꯨ. ꯖꯤꯇꯦꯟ, ꯀꯅꯥ? ꯑꯔꯅꯕ ꯆꯪꯁꯤꯟꯗꯨꯅ ꯖꯤꯇꯦꯟꯕꯨ ꯈꯨꯔꯨꯝꯃꯤ. ꯖꯤꯇꯦꯟꯁꯨ ꯚꯥꯞ ꯇꯥꯔꯦ, ꯃꯆꯥꯒ ꯂꯨꯍꯣꯡꯒꯗꯕ ꯅꯨꯄꯥ ꯑꯗꯨꯅꯤ ꯍꯥꯏꯕ. ꯕꯕꯥ, ꯃꯅꯥ ꯃꯅꯤꯟ ꯅꯥꯍꯟꯒꯨꯝꯁꯦ, ꯃꯥꯒꯤ ꯏꯖꯠ ꯁꯣꯛꯀꯅꯤ. ꯍꯌꯦꯡꯃꯛ ꯂꯨꯍꯣꯡꯅꯕ ꯁꯦꯝ ꯁꯥꯕꯤꯔꯣ. ꯍꯥ, ꯏꯕꯨꯡꯉꯣ? ꯆꯠꯆꯔꯨꯈꯤꯒꯦ. ꯑꯔꯅꯕ ꯋꯥ ꯃꯈꯥ ꯇꯥꯔꯝꯗꯅ ꯆꯠꯈꯤ. ꯖꯤꯇꯦꯟꯁꯨ ꯋꯥꯍꯩ ꯑꯃ ꯐꯥꯎꯕ ꯍꯥꯏꯕ ꯉꯝꯗꯅ ꯂꯩꯍꯧꯏ. ꯃꯔꯥ ꯂꯩꯔꯨꯕ ꯑꯃ ꯑꯣꯏꯕꯅ ꯀꯔꯤꯗꯤ ꯍꯥꯏꯕ ꯉꯝꯂꯨꯅꯤ? ꯃꯥꯅ ꯉꯛꯂꯤꯕꯗꯤ ꯑꯁꯥꯎꯕꯒꯤ ꯃꯃꯤ ꯑꯃꯠꯇꯁꯨ ꯇꯥꯍꯟꯗꯅ ꯌꯥꯝꯅ ꯂꯦꯝꯕ ꯃꯇꯧꯅ ꯋꯥ ꯂꯣꯏꯁꯤꯜꯂꯝꯕ ꯑꯁꯤꯅꯤ. ꯀꯅꯥꯒꯨꯝꯕ ꯑꯃ ꯑꯣꯏꯔꯕꯗꯤ ꯋꯥꯊꯣꯛ ꯊꯣꯛꯄ ꯌꯥꯔꯕ, ꯃꯈꯣꯏꯕꯨ ꯑꯋꯥꯐꯝꯗ ꯇꯥꯍꯟꯕ ꯌꯥꯔꯕ ꯇꯟꯖꯥꯅꯤ. ꯄꯨꯝꯅꯃꯛꯁꯤꯒꯤ ꯇꯥꯏꯌꯣꯟꯅꯕꯗ ꯃꯤꯅꯨꯡꯁꯤ ꯂꯩꯕ ꯋꯥꯍꯩꯅ ꯑꯁꯣꯏ ꯑꯉꯥꯝ ꯀꯌꯥꯕꯨ ꯊꯨꯞꯆꯤꯟꯕꯤꯔꯝꯂꯦ, ꯂꯣꯏꯁꯤꯟꯕꯤꯔꯝꯂꯦ. ꯖꯤꯇꯦꯟ, ꯏꯕꯦꯝꯃ. ꯊꯣꯏꯕꯤ ꯏꯃꯨꯡꯗ ꯆꯦꯟꯁꯤꯟꯈꯤ. ꯖꯤꯇꯦꯟꯁꯨ ꯎꯄꯥꯏ ꯂꯩꯇꯦ. ꯍꯪꯅꯤꯡꯂꯤ ꯋꯥꯍꯪ ꯀꯌꯥ ꯑꯃꯗꯤ, ꯑꯗꯨꯕꯨ ꯀꯅꯥꯗ ꯍꯪꯂꯨꯅꯤ? ꯀꯅꯥꯅ ꯄꯥꯎꯈꯨꯝ ꯄꯤꯅꯤ? ꯃꯔꯛꯁꯤꯗ ꯂꯟꯆꯦꯟꯕꯅ ꯀꯗꯣꯝꯗꯅꯣ? ꯀꯔꯝꯅ ꯃꯆꯥꯕꯨ ꯑꯔꯅꯕꯅ ꯄꯨꯔꯛꯂꯤꯕꯅꯣ? ꯀꯔꯝꯅ ꯈꯪꯂꯤꯕꯅꯣ ꯃꯆꯥꯒꯤ ꯂꯩꯐꯝ? ꯀꯅꯥ ꯈꯪꯗ ꯆꯠꯈꯤꯕ ꯈꯣꯡꯆꯠꯅꯤ. ꯀꯅꯥ ꯈꯪꯗꯅ ꯁꯤꯟꯅꯈꯤꯕ ꯑꯌꯥꯕ ꯑꯗꯨ ꯂꯟꯆꯦꯟꯕꯗ ꯃꯍꯥꯛꯅ? ꯀꯔꯝꯅ ꯈꯪꯂꯤꯕ ꯑꯔꯅꯕꯅ? ꯋꯥꯍꯪ ꯀꯌꯥ ꯑꯁꯤꯅ ꯖꯤꯇꯦꯟꯁꯨ ꯐꯨꯡꯕꯪꯅꯔꯦ. ꯄꯥꯎꯈꯨꯝ ꯐꯪꯂꯔꯣꯏꯗꯕ ꯋꯥꯍꯪꯅꯤ ꯃꯗꯣꯝ ꯍꯪꯖꯕ ꯅꯠꯇꯅ. ꯁꯣꯝꯗꯅ ꯃꯣꯆꯥ, ꯅꯪ ꯑꯃꯨꯛ ꯇꯧꯁꯜꯂꯨ, ꯆꯠꯄ꯭ꯔꯥ ꯌꯦꯡꯉꯨꯅꯦ. ꯊꯧꯉꯝꯅ, ꯍꯣꯏ ꯇꯧꯒꯦ. ꯊꯧꯉꯝ ꯑꯔꯅꯕꯇ ꯀꯣꯜ ꯇꯧꯏ, ꯑꯗꯨꯕꯨ ꯑꯣꯐ ꯍꯥꯏꯔꯛꯏ. ꯆꯠꯇꯦꯅꯦ, ꯑꯣꯐ ꯍꯥꯏꯔꯛꯑꯦ. ꯃꯣꯆꯥꯅ ꯑꯃꯨꯛ ꯍꯥꯏꯔꯛꯏ, ꯀꯩꯅꯣ ꯇꯧꯔꯤꯁꯤꯕꯣ? ꯄꯦꯜꯂꯕꯅꯤꯗ ꯑꯩꯗꯤ, ꯄꯦꯜꯂꯦ ꯍꯥꯏꯁꯤꯅꯤꯀꯣ. ꯇꯣꯛꯑꯦꯀꯣ, ꯍꯌꯦꯡꯗꯒꯤꯅꯦ ꯃꯥꯒ ꯂꯣꯏꯅꯕ ꯑꯩ ꯇꯣꯛꯑꯦ. ꯁꯤꯐꯝ ꯅꯥꯐꯝ ꯈꯪꯂꯣꯏꯗꯣꯔꯤ. ꯑꯍꯤꯡꯁꯤꯗꯕꯨ ꯕꯖꯥꯔ ꯃꯌꯥꯏꯁꯤꯗ ꯀꯩꯊꯦꯜ ꯂꯥꯏꯔꯦꯝꯕꯤꯒ ꯊꯣꯛꯂꯛꯄ꯭ꯔꯁꯨ ꯈꯪꯗꯦ. ꯊꯧꯉꯝ ꯆꯞ ꯂꯦꯞꯇꯨꯅ ꯃꯣꯆꯥꯒꯤ ꯃꯇꯨꯡꯗ ꯃꯨꯟꯅ ꯌꯦꯡꯉꯤ, ꯃꯃꯤꯠ ꯀꯨꯞꯇꯅ. ꯃꯇꯧ ꯑꯗꯨꯗ ꯃꯣꯆꯥꯁꯨ ꯄꯥꯈꯠꯂꯞ ꯃꯇꯨꯡꯗꯤ ꯑꯣꯟꯊꯣꯛꯇꯅ ꯊꯧꯉꯝꯗ ꯌꯦꯡꯂꯒ ꯍꯪꯉꯛꯏ, ꯑꯦ, ꯀꯩꯅꯣ ꯚꯥꯏ? ꯀꯔꯤ ꯈꯨꯌꯦꯡꯅꯣ ꯅꯪꯒꯤꯗꯨꯕꯣ? ꯇꯨ ꯅꯇꯨꯡꯗ. ꯍꯥꯏꯕ ꯂꯣꯏꯗ꯭ꯔꯤꯉꯩ ꯃꯣꯆꯥꯅ ꯀꯟꯅ ꯂꯥꯎꯔꯛꯏ, ꯑꯦ, ꯏꯃꯥ! ꯊꯧꯉꯝꯗ ꯐꯟ ꯆꯣꯡꯁꯤꯜꯂꯛꯏ. ꯊꯧꯉꯝꯁꯨ ꯁꯥꯎꯅ, ꯃꯤꯅꯥꯏꯁꯤꯗꯤ ꯍꯟꯗꯣꯛꯁꯦ. ꯃꯣꯆꯥꯅ ꯑꯃꯨꯛ, ꯑꯦ, ꯑꯩ ꯉꯝꯂꯔꯣꯏꯀꯣ. ꯑꯩꯅꯦ ꯀꯝꯂꯥꯛꯀꯁꯦ ꯅꯤꯛꯄꯗ ꯌꯥꯗ꯭ꯔꯤꯃꯤ. ꯍꯩ, ꯆꯟꯗꯥꯟꯁꯤꯗꯤ ꯑꯥꯗ ꯂꯥꯛꯏꯁꯦ ꯕꯦꯠ ꯅꯨꯄꯥꯗꯨꯒꯤ ꯒꯥꯔꯤ ꯃꯥꯜꯂꯦ ꯍꯥꯏꯕꯅꯤ. ꯃꯣꯆꯥꯁꯨ ꯌꯦꯡꯊꯣꯔꯛꯏ. ꯎꯔꯦ, ꯁ꯭ꯇ꯭ꯔꯤꯠ ꯂꯥꯏꯠꯀꯤ ꯃꯉꯥꯜꯗ ꯀꯥ ꯍꯦꯟꯅ ꯂꯥꯞꯇꯅ ꯕ꯭ꯂꯦꯛ ꯁ꯭ꯀꯣꯔꯄꯤꯌꯣ ꯑꯃ ꯊꯧꯔꯛꯂꯤꯕꯗꯨ. ꯃꯣꯆꯥꯅ ꯍꯥꯏꯔꯛꯏ, ꯀꯌꯥꯗꯅꯣ ꯌꯦꯡꯉꯨꯅꯦ, ꯀꯥꯏ ꯆꯠꯂꯤꯖꯥꯠꯅꯣ ꯃꯁꯤꯒꯤ ꯃꯤꯅꯥꯏꯁꯤꯅ ꯑꯃꯨꯛ? ꯊꯧꯉꯝ, ꯈꯪꯗꯦ, ꯅꯪꯁꯨ ꯑꯩꯁꯨ ꯑꯃꯥꯅꯤ. ꯒꯥꯔꯤ ꯑꯗꯨ ꯅꯨꯄꯥ ꯑꯅꯤꯗꯨꯒꯤ ꯃꯅꯥꯛ ꯑꯣꯏꯔꯞꯅ ꯊꯧꯖꯤꯜꯂꯛꯏ. ꯁꯥꯏꯠ ꯒ꯭ꯂꯥꯁ ꯍꯥꯏꯊꯗꯨꯅ ꯃꯉꯛ ꯈꯤꯇꯪ ꯊꯤꯟꯗꯣꯛꯇꯨꯅ ꯍꯪꯂꯛꯏ, ꯀꯩꯗꯧꯔꯤꯅꯣ? ꯃꯣꯆꯥ ꯃꯨꯔꯨꯝ ꯃꯨꯔꯨꯝ ꯁꯣꯜꯂꯤ. ꯀꯩꯗꯧꯔꯤꯅꯣ ꯀꯥꯏꯅꯒ, ꯆꯣꯡꯈꯠꯂꯒꯅꯦ ꯍꯦꯛ ꯅꯦꯠꯅꯤꯁꯦ ꯃꯃꯥꯏꯁꯤꯗ. ꯊꯧꯉꯝꯁꯨ ꯂꯣꯟꯅ, ꯏꯁ, ꯉꯝꯃꯗ꯭ꯔꯅꯦ?
Ngammoida nangsu chindadi ngammi. Arnab amukkasu hanglei. Kaidorino ahingsidabo? Thaungam. Nate, nangna laisina kadaidagino? Arnabsu amukumlei. Nabani leukidro? Mocha. Paktabdo tongno habni minai. Ahingsida tamna lai sadana koi mangle. Nanai anina thiba lakjariba. Kai kandabda hayeng luhongbagi thabak chili. Yumda athubada yoro. Mochasu. Kanagi luhongba? Arnabsu amukumlei. Aigi. Arnab gari adu thauraga chatkre. Mochana. Haujikidubu nangbu tahobro? Thaungam. Tahowe. Hayeng luhongba. Hayeng sibu date kyano? Mikap tholakpada phamungda leiramba soiroi ngasi. Soidre. Haujikse mangni. Mangdani ibani na leirisi. Thaungam mochagi lukhamda bak launa thai. Mochasu. Ayo, naparo. Mangnati hairine. Lao, chalase. Yum yoraga karino amadi soina khangnani. Aidi mang mankhre da tawrise. Nang lehoroko, namangdo continue to horo. Haugalakpada tata mamangdane naplaga leijaramjani. Mochana. Hera, nang sige siyo. Aidi ngamkhireko ituga thigini. Thaungamsu. Hayoza, yare lao, chalase. Mayum yorakpaga imungda changduna chawbabu kaurei. Tachawa. Ahing matam oibana tapna nganglabasu khonjal sanbani. Adubu khara kanta kaubaduda chawbadi mamit khangsingi. Mana thangatuna mabu kauribra haina tai. Tachawa, tabro, amta hogatpiro. Chawbasu kaidobu yarabano khana phingna hogalei. Sir, kaidobu yaroge? Arnab sofaduda famthakre. Tachawa, pabungi masigada amta hodopiro. Ha. Haujikpuro sir. Chawba wall clock tuda haifet yingi. Punganiga minute 30 tabada ngairi. Chawbani yenglibadu khangbana Arnabna hairi. Ai khange, nongadre haba. Adubu hodoro. Chawba bizoiba hodokpa changki. Ilang langbagi makola duda santi so hogalei. Tanja duda mochaga thaungamgasu yoraktuna sofa duda famthai. Chawba. Pabung, imasi. Leimana. Hai chawba, kaidaure? Sirna hogatpiro hairi imasi. Ha. Haujikpo? Ahui imasi. Samkhya, tabiribro? Bizoi. Kaidaure siza? Thoibana kauri mali. Ha. Haujikpo nongalabrane? Ngandri. Pungani henbada ngairiye. Bizoi. Thuna hogalei. Leimasu matungde inarei. Kaidaurabano khali. Asumna nongmadasu mamangda tawkhidri. Thoiba, kaidaure? Ichana pabungbu kawi hairide. Pabung, hayengmak luhongnaba sem sabiyo. Leiribasingdu ingakngai. Leimana. Haima, kaidauba yaurage thoiba? Luhongba kuidrasidi hapta ani ta ngairabanine. Imasi, aina haris tawbiyo. Haugatlaga magi roomda kakhatkre. Makhada mayamadu ingakngakna matha sana lehawi. Magi apambadi phangdana tokpa haibasi oithoktrabani. Ningkiba posakti magini. Tauge khankraba thabakti pangthokpana hanbani. Haikiba hongdaba pattatpa magi wabu kanana kakpa ngamgani. Mamlingai Bizoi Jitengi yumda lai. Karamna tawsige wa tanai. Apapata pumba tanaraba matung luhongbada tari. Hongdabasu yaroi. Machana haidokiba wa pangthokludaba yaroi haiba Bizoi mayek sengna khangi. Ayuktu marang-marangni. Khudakta luhongbada sillabanina leiriba mayamadu matha sanarabani. Adubu khudakki thabak oirabasu awatpa leitraba nupa aduna nupi mayumgi awatpa amata lehendana
ꯄꯨꯝꯅꯃꯛ ꯁꯤꯟꯗꯣꯛꯇꯨꯅ ꯂꯣꯏꯅꯃꯛ ꯊꯥꯔꯛꯏ꯫ ꯆꯅꯨ ꯅꯠꯇꯦ, ꯀꯩꯅꯣ ꯍꯥꯏꯕ? ꯑꯩꯕꯨ ꯒ꯭ꯌꯥꯟ ꯑꯝꯇ ꯇꯥꯍꯜꯂꯣ ꯊꯣꯏꯕꯤ꯫ ꯊꯣꯏꯕꯤ ꯋꯥꯔꯤ ꯑꯗꯨ ꯆꯅꯨꯗ ꯇꯝꯃꯤ꯫ ꯐꯔꯦꯁꯦ, ꯍꯧꯈ꯭ꯔꯗꯤ ꯍꯧꯈ꯭ꯔꯦ, ꯍꯧꯖꯤꯛꯇꯤꯅꯦ ꯃꯥꯡꯗ ꯇꯥꯔꯤꯕꯁꯦ ꯊꯦꯡꯅꯕ ꯇꯥꯕꯅꯤ꯫ ꯁꯣꯝꯗ ꯅꯨꯄꯥ ꯑꯅꯤ ꯑꯗꯨ ꯉꯥꯏꯍꯥꯛꯇ ꯐꯥꯎꯕ ꯐꯝꯕ ꯁꯪꯖꯗ꯭ꯔꯤ꯫ ꯃꯣꯆꯥ: ꯀꯌꯥꯗ ꯐꯠꯇ꯭ꯔꯤꯕ ꯅꯨꯄꯥꯅꯣꯅꯦ, ꯈ꯭ꯋꯥꯡꯒꯁꯦ ꯂꯣꯏꯅ ꯀꯣꯜꯂꯕ ꯀꯩꯅꯣꯝ ꯇꯧꯔꯦ, ꯁꯤꯔꯦ ꯍꯥꯏ ꯋꯥꯅꯤ꯫ ꯊꯧꯉꯝꯁꯨ ꯀꯨꯝꯂꯛꯏ꯫ ꯍꯩ, ꯅꯪꯗ ꯅꯠꯇꯦ ꯑꯩꯁꯨꯅꯤꯀꯣ, ꯀꯔꯤ ꯎꯄꯥꯏ ꯂꯩ, ꯏꯃꯔꯖꯦꯟꯁꯤ ꯑꯣꯔꯗꯔꯅꯤ꯫ ꯂꯩꯃꯅ ꯑꯃꯨꯛ: ꯅꯪꯒꯤ ꯃꯔꯨꯞꯀ ꯆꯥꯛ ꯍꯥꯟꯅ ꯆꯥꯊꯣꯛꯂꯔꯣꯅꯦ꯫ ꯃꯣꯆꯥ: ꯏꯃꯥꯁꯤ, ꯁꯤꯁꯤꯃꯇꯪ ꯃꯐꯝ ꯁꯦꯝꯂꯝꯈꯤꯒꯦ꯫ ꯏꯆꯥ ꯑꯅꯤꯁꯦ ꯑꯣꯟꯊꯣꯛꯅ ꯋꯥꯔꯝꯂꯅꯤ ꯇꯧꯔꯤꯁꯦ꯫ ꯏꯃꯥꯁꯤ, ꯅꯆꯥꯅꯨꯄꯥ ꯀꯪꯁ ꯃꯥꯟꯕꯁꯤꯅꯅꯦ ꯇꯧꯊꯣꯔꯛꯄ ꯊꯕꯛꯄꯨ ꯀꯔꯤ ꯖꯨꯒꯣꯠ ꯆꯥꯕ ꯌꯥꯎꯈ꯭ꯔꯒꯦ? ꯁ꯭ꯋꯥꯏ ꯁ꯭ꯋꯥꯏ ꯂꯥꯎꯕ ꯉꯥꯛꯇꯅꯤ, ꯍꯧꯖꯤꯛꯁꯨ ꯇꯧꯔꯤꯁꯤꯅꯤ꯫ ꯂꯩꯃꯁꯨ ꯅꯣꯛꯇꯨꯅ: ꯍꯣꯏ ꯍꯣꯏ, ꯏꯆꯥꯅ ꯍꯦꯟꯅ ꯈꯪꯂꯤꯗꯨꯅꯤ ꯃꯥꯒꯤ ꯃꯒꯨꯟꯗꯤ꯫ ꯂꯣꯏꯁꯤꯜꯂꯣ ꯂꯣꯏꯁꯤꯜꯂꯣ, ꯆꯥꯛꯁꯦ ꯆꯥꯊꯣꯛꯂꯔꯣ, ꯉꯥꯏꯍꯥꯛ ꯂꯩꯔꯕꯗꯤꯅꯦ ꯕꯣꯔ ꯖꯇ꯭ꯔꯥ ꯇꯧꯒꯦ ꯍꯥꯏꯔꯅꯤ꯫ ꯁꯩꯇꯃꯥ ꯁꯂꯥꯏꯒ ꯐꯣꯟꯗ ꯋꯥꯔꯤ ꯁꯥꯔꯤ꯫ ꯅꯠꯇꯦ, ꯀꯔꯤꯅꯣꯕ ꯃꯥꯅ ꯍꯥꯏꯔꯛꯏ ꯍꯥꯏꯕꯣ? ꯁꯂꯥꯏꯅ: ꯃꯃꯥꯟꯅꯕꯒ ꯂꯩ, ꯉꯁꯤ ꯍꯌꯦꯡꯗꯤ ꯂꯥꯛꯈꯤꯔꯣꯏ ꯍꯥꯏꯔꯛꯏ ꯏꯆꯦ꯫ ꯀꯔꯝꯕ ꯀꯅꯥ ꯃꯃꯥꯟꯅꯕꯒꯤꯗꯅꯤ ꯍꯥꯏꯒꯦꯅꯦ? ꯏꯆꯦ, ꯑꯗꯨꯗꯤ ꯍꯥꯏꯔꯛꯇ꯭ꯔꯤ꯫ ꯑꯁ, ꯃꯁꯤꯒꯤ ꯑꯉꯥꯡ ꯑꯁꯦ ꯀꯔꯝꯅ ꯉꯥꯡꯅꯗꯣꯏꯅꯣ? ꯐꯅ ꯐꯔꯝꯕꯅꯤ, ꯃꯁꯤꯒꯤ ꯅꯨꯄꯤꯁꯤꯒꯅꯦ ꯍꯦꯛ ꯇꯤꯟꯅꯔꯨꯕꯗꯒꯤ ꯄꯨꯃꯥꯡ ꯍꯦꯛ ꯃꯥꯡꯉꯤꯗ꯫ ꯁꯩꯇꯃꯥ ꯐꯣꯟ ꯑꯗꯨ ꯀꯛꯊꯠꯂꯤ꯫ ꯅꯥꯀꯟꯗꯒꯤ ꯗꯦꯕꯥꯅ: ꯍꯩ, ꯀꯅꯥꯗꯅꯣꯅꯦ ꯅꯪꯅꯒ ꯃꯁꯤꯒꯤ ꯅꯨꯄꯤ ꯍꯥꯏꯔꯤꯗꯨꯕꯣ? ꯍꯣ, ꯀꯅꯥ ꯑꯣꯏꯔꯨꯅꯤ, ꯌꯨꯉꯥꯎꯕꯒꯤ ꯃꯆꯥꯁꯤꯗꯅꯤꯗꯅ꯫ ꯃꯃꯥ, ꯅꯆꯥꯁꯦ ꯃꯥꯡꯕ ꯍꯧꯔꯕꯅꯤ, ꯃꯁꯤ ꯅꯪꯅꯅꯤꯀꯣ꯫ ꯀꯔꯤ? ꯃꯣꯏ ꯕꯕꯥꯒꯤ ꯋꯥꯇꯥꯁꯤꯗꯤ? ꯃꯨꯟꯅ ꯈꯟꯊꯧ, ꯅꯪꯅ ꯂꯝꯖꯤꯡꯂꯤꯕ ꯂꯝꯕꯤꯁꯦ ꯑꯆꯨꯝꯕꯔ ꯍꯥꯏꯕꯗꯣ꯫ ꯅꯆꯥꯅ ꯈꯪꯂꯛꯄ ꯃꯤꯀꯨꯞꯇꯅꯦ ꯃꯥꯒꯤ ꯊꯃꯣꯏ ꯊꯨꯒꯥꯏꯕꯒꯤ ꯄꯨꯟꯁꯤꯒꯤ ꯑꯣꯏꯅ ꯉꯥꯛꯄꯤꯈꯤꯗꯕꯁꯨ ꯌꯥꯏ꯫ ꯃꯥꯒꯤ ꯐꯅꯕ ꯅꯠꯇ꯭ꯔꯣ ꯑꯩꯅ ꯍꯣꯠꯅꯔꯤꯕ ꯃꯌꯥꯝ ꯑꯁꯦ? ꯆꯥꯅꯤꯡꯕꯗ ꯆꯥ, ꯁꯦꯠꯅꯤꯡꯕꯗ ꯁꯦꯠ꯫ ꯃꯥꯅ ꯁꯦꯠꯂꯤꯕ ꯃꯐꯤ ꯃꯔꯣꯜꯁꯤꯡꯁꯦ ꯈꯨꯟꯁꯤꯗ ꯀꯅꯥꯒꯤ ꯃꯆꯥ ꯃꯁꯨꯅ ꯁꯦꯠꯄ ꯉꯝꯒꯦ? ꯃꯃꯥ, ꯅꯪ ꯆꯥꯎꯈꯠꯄ ꯌꯥꯝꯅ ꯋꯥꯠꯂꯤ, ꯅꯁꯥꯅ ꯆꯥꯎꯈꯠꯂꯦ ꯈꯟꯖꯕꯅ ꯌꯥꯝꯅ ꯍꯦꯜꯂꯤ꯫ ꯑꯉꯥꯡ ꯅꯨꯄꯤꯁꯤꯅ ꯅꯪꯉꯣꯟꯗ ꯀꯔꯤ ꯀꯥꯏꯔꯛꯂꯒꯦ? ꯈꯨꯟꯁꯤꯗꯗꯤ ꯃꯥꯒꯨꯝꯅ ꯊꯧꯅꯥ ꯂꯩꯕꯤ ꯅꯨꯄꯤ ꯃꯆꯥꯗꯤ ꯀꯅꯥ ꯂꯩꯒꯦ? ꯍꯣ, ꯊꯧꯅꯥꯁꯨ ꯄꯥꯝꯖꯗ꯭ꯔꯦ ꯍꯧꯖꯤꯛꯇꯤ꯫ ꯍꯧꯖꯤꯛꯀꯤ ꯃꯇꯝꯗꯕꯨ ꯊꯧꯅꯥꯅ ꯀꯩꯗꯧꯅꯗꯣꯏꯅꯣꯗ, ꯁꯦꯜꯗꯤ ꯌꯥꯎꯗꯅ꯫ ꯃꯃꯥ, ꯅꯪꯁꯦ ꯐꯅ ꯋꯥꯈꯜ ꯂꯩꯕ꯭ꯔꯥ ꯈꯟꯕꯅꯤ, ꯑꯗꯨꯕꯨ ꯅꯪꯗꯤ ꯃꯇꯧ ꯃꯥꯜꯍꯟꯕ ꯑꯣꯏꯔꯝꯂꯦꯗꯅ꯫ ꯐꯔꯦ, ꯍꯣ ꯐꯔꯦ, ꯑꯩꯒꯤ ꯏꯆꯥꯗꯤꯅꯦ ꯁꯅꯥ ꯃꯇꯨꯝ, ꯈꯪꯕꯤꯔꯕ꯭ꯔꯣ? ꯃꯈꯣꯏꯒꯨꯝꯕꯒ ꯂꯝꯕꯥ ꯌꯥꯕ ꯅꯠꯇꯦ꯫ ꯁꯩꯇꯃꯥ ꯏꯁꯧ ꯂꯥꯡꯅ ꯆꯪꯈꯤ꯫ ꯗꯦꯕꯥꯅ: ꯀꯌꯥꯗꯅꯣ ꯌꯦꯡꯉꯨꯅꯦ, ꯍꯩ, ꯑꯩ ꯂꯨꯍꯣꯡꯕ ꯆꯠꯀꯦ, ꯐꯤ ꯊꯧꯔꯥꯡ ꯇꯧ꯫ ꯈꯪꯗꯦ ꯈꯪꯗꯦ, ꯆꯠꯅꯤꯡꯂꯒ ꯆꯠꯄꯤꯌꯨ, ꯑꯩꯉꯣꯟꯗꯒ ꯍꯥꯏꯕꯤꯔꯛꯀꯅꯨ, ꯁꯪꯗ꯭ꯔꯦꯀꯣ꯫ ꯈꯨꯗꯛꯀꯤ ꯊꯕꯛ ꯑꯣꯏꯔꯕꯁꯨ ꯁꯪꯒ ꯆꯥꯎꯕ ꯏꯃꯨꯡꯅꯤ, ꯃꯤ ꯋꯥꯠꯇꯦ, ꯑꯗꯨꯛꯀꯤ ꯃꯇꯤꯛ ꯌꯥꯝꯃꯤ꯫ ꯇꯧꯊꯣꯔꯛꯄ ꯊꯕꯛ ꯈꯨꯗꯤꯡꯁꯨ ꯈꯨꯟ ꯑꯗꯨꯒꯤ ꯃꯤꯄꯨꯝ ꯈꯨꯗꯤꯡꯒꯤ ꯊꯃꯣꯏꯕꯨ ꯄꯦꯜꯍꯜꯂꯤ꯫ ꯁꯣꯟꯅꯍꯧꯏ ꯃꯈꯣꯏꯒꯤ ꯂꯦꯝꯖꯕ ꯃꯇꯧ ꯀꯌꯥ ꯑꯗꯨꯕꯨ ꯃꯆꯨ ꯇꯥꯅ ꯊꯧꯔꯝ ꯄꯨꯝꯕ ꯄꯔꯤꯡ ꯀꯥꯏꯍꯟꯗꯅ ꯁꯤꯜꯂꯤ꯫ ꯑꯁꯣꯏ ꯑꯉꯥꯝ ꯌꯥꯎꯗꯅ ꯂꯨꯍꯣꯡꯕ ꯑꯗꯨ ꯂꯣꯏꯁꯤꯟꯈꯤ꯫ ꯆꯥꯛ ꯏꯁꯤꯡ ꯇꯣꯛꯂꯕ ꯃꯇꯨꯡ ꯊꯣꯏꯕꯤ ꯔꯨꯝꯗ ꯀꯞꯂꯤ꯫ ꯍꯦꯟꯅ ꯍꯦꯟꯅ ꯃꯌꯦꯛ ꯁꯦꯡꯂꯛꯂꯤ꯫ ꯄꯨꯟꯁꯤꯒꯤ ꯑꯣꯏꯅ ꯃꯔꯤ ꯇꯠꯂꯕ ꯃꯤꯀꯨꯞꯁꯤꯗꯅ ꯃꯥꯒꯤ ꯊꯋꯥꯏ ꯑꯣꯏꯖꯔꯝꯕ ꯃꯍꯥꯛ ꯑꯗꯨ ꯉꯔꯥꯡꯗꯅꯤ ꯃꯊꯥꯗ ꯀꯣꯟꯁꯤꯟꯈꯤꯕ, ꯀꯅꯥꯅꯁꯨ ꯃꯥꯕꯨ ꯁꯣꯛꯄ ꯌꯥꯔꯣꯏ ꯍꯥꯏꯅ꯫ ꯉꯁꯤꯗꯤ ꯑꯃꯨꯛ ꯍꯟꯅ ꯅꯛꯁꯤꯟꯕ ꯌꯥꯔꯔꯣꯏꯗ꯭ꯔꯕ ꯇꯣꯔꯕꯥꯜ ꯋꯥꯡꯃꯗ ꯂꯦꯞꯂꯔꯤ꯫ ꯅꯣꯡꯃꯇꯁꯨ ꯈꯜꯂꯨꯗꯕ ꯊꯧꯗꯣꯛ ꯀꯌꯥꯅꯤ, ꯋꯥꯈꯜ ꯃꯥꯅ ꯂꯥꯝꯒꯦ ꯐꯪꯂꯨꯗꯕ ꯀꯌꯥꯅꯤ ꯇꯥꯏꯕꯪ ꯑꯣꯏꯅ ꯊꯣꯛꯂꯔꯤꯕ ꯄꯨꯝꯅꯃꯛ꯫ ꯎꯔꯛꯏ ꯃꯤꯠꯃꯥꯡꯗꯁꯨ ꯃꯤꯠꯂꯨ ꯄꯤꯔꯥꯡ ꯁꯤꯟꯊ ꯅꯨꯡꯁꯤ ꯋꯥꯔꯧꯖꯅ ꯌꯦꯡꯂꯛꯈꯤꯕ ꯂꯟꯆꯦꯟꯕꯒꯤ ꯃꯤꯠꯌꯦꯡ꯫ ꯃꯥꯒꯤ ꯑꯣꯏꯕ ꯐꯪꯂꯔꯣꯏ, ꯃꯅꯥꯛꯇꯒꯤ ꯂꯥꯞꯈꯤꯅꯤ ꯄꯥꯈꯠꯄ ꯃꯤꯄꯥꯏꯕ ꯃꯇꯧ ꯀꯌꯥꯗꯣ ꯎꯅ ꯎꯅ ꯊꯃꯣꯏ ꯀꯟꯕꯤ ꯃꯥꯒꯤ ꯁꯛꯂꯣꯟ ꯂꯧꯈꯤꯕꯅꯤ, ꯃꯤꯅꯝꯖꯈꯤꯕꯅꯤ ꯃꯁꯥꯅ ꯃꯥꯒꯤ ꯊꯃꯣꯏꯗꯨꯕꯨ꯫ ꯈꯥꯡꯕ ꯉꯝꯂꯛꯇ꯭ꯔꯦ ꯃꯤꯀꯨꯞꯇꯨꯗ ꯊꯧꯗꯣꯛ ꯀꯌꯥꯅ ꯃꯊꯪ ꯃꯊꯪ ꯎꯍꯜꯂꯛꯂꯤ꯫ ꯑꯃꯛꯄ ꯌꯥꯎꯗ ꯑꯁꯦꯡꯕ ꯅꯨꯡꯁꯤꯕꯅꯤ ꯂꯟꯆꯦꯟꯕꯒꯤ꯫
ꯀꯌꯥꯃꯨꯛ ꯅꯨꯡꯁꯤꯕꯤ ꯈꯪꯉꯤ ꯊꯣꯏꯕꯤꯅ ꯅꯨꯡꯁꯤꯈꯤ ꯃꯥꯅꯁꯨ ꯁꯦꯡꯅ ꯑꯃꯛꯄ ꯌꯥꯎꯗꯅ ꯀꯔꯝꯕ ꯑꯃꯝꯕ ꯅꯣꯡꯂꯩꯅꯣ ꯉꯁꯤꯗꯤ ꯑꯗꯨꯛ ꯊꯥꯖꯅꯔꯝꯕ ꯊꯃꯣꯏ ꯑꯅꯤꯗꯨꯕꯨ ꯇꯣꯉꯥꯟ ꯇꯣꯉꯥꯟꯅ ꯍꯨꯝꯗꯣꯛꯂꯤꯕ ꯂꯟꯆꯦꯟꯕ ꯑꯩꯅ ꯇꯧꯔꯤꯁꯤꯕꯨ ꯀꯔꯤꯅꯣ ꯅꯪ ꯀꯔꯤ ꯐꯤꯕꯝꯗ ꯂꯩꯔꯝꯒꯅꯤ ꯑꯩ ꯅꯪꯕꯨ ꯌꯥꯝꯅ ꯎꯅꯤꯡꯂꯛꯑꯦ ꯂꯟꯆꯦꯟꯕ ꯅꯪꯕꯨ ꯅꯤꯡꯁꯤꯡꯕꯁꯨ ꯑꯁꯨꯝ ꯍꯦꯟꯒꯠꯂꯛꯑꯦ 이콩 이콧 뿜바 나톡바 야다나 파진 크라바 마땀시다나 아무까 헤나 낭기 눅시바부 마약 생라에 낭 소이다나 깝람가니 아이 강에 낭 얌나 와람가니 콜란첸바 아이부 나낙다기 미쿱 아마 파오바 랍토카닝다바니 낭디 랍기니 아이부 우바 펑로이 와자키바니 낭나 아두부 ngasi디 란첸바 밑방다 hꯧꯈꯤꯕ ꯀꯌꯥ ꯁꯨꯔꯛꯂꯤ ꯅꯪꯒꯤ ꯅꯨꯡꯁꯤꯕꯅ ꯇꯧ ꯀꯌꯥꯗꯣ ꯑꯃꯨꯛ ꯍꯟꯅ ꯎꯔꯔꯣꯏꯀꯣ ꯑꯩꯁꯦ ꯌꯥꯝꯅ ꯐꯠꯇꯦ ꯅꯪꯕꯨ ꯌꯥꯝꯅ ꯋꯥꯍꯜꯂꯤꯀꯣ ꯑꯩꯒꯤ ꯏꯃꯤ ꯑꯣꯏꯔꯛꯄ ꯉꯁꯤꯅ ꯑꯇꯤꯌꯥꯒ ꯃꯥꯂꯦꯝꯒ ꯑꯣꯏꯍꯟꯕꯤꯔꯦ ꯊꯣꯏꯕꯤ ꯍꯤꯛ ꯍꯤꯛ ꯀꯞꯂꯤ ꯊꯃꯣꯏ ꯀꯥꯏꯅ ꯍꯧꯈꯤꯕ ꯈꯨꯡꯒꯪꯒꯤ ꯅꯨꯡꯁꯤꯕ ꯋꯥꯔꯤ ꯀꯌꯥꯅ ꯆꯩꯅꯥ ꯍꯥꯞꯄꯤꯔꯔꯤ ꯃꯐꯝꯗ ꯑꯃꯨꯛ ꯍꯟꯅ ꯍꯜꯂꯛꯎ ꯌꯥꯔꯔꯣꯏꯗꯕ ꯄꯨꯟꯁꯤꯒꯤ ꯅꯨꯡꯁꯤꯔꯕ ꯇꯥꯡꯀꯛ ꯀꯌꯥꯗꯨꯒꯤ ꯑꯥꯔꯊ ꯉꯁꯤꯗꯤ ꯃꯌꯦꯛ ꯍꯦꯟꯅ ꯁꯦꯡꯂꯛꯂꯤ ꯀꯞꯂꯤꯉꯩ ꯇꯟꯖꯥꯗꯨꯗ ꯊꯣꯡ ꯑꯗꯨ ꯍꯥꯡꯗꯣꯛꯂꯛꯏ ꯊꯣꯏꯕꯤ ꯃꯄꯤ ꯑꯗꯨ ꯐꯠ ꯐꯠ ꯇꯩꯊꯣꯛꯏ ꯑꯗꯨꯕꯨ ꯀꯞꯂꯤꯕ ꯑꯗꯨ ꯄꯥꯛꯅ ꯅꯦꯝꯊꯒꯦ ꯉꯝꯗꯦ ꯑꯥꯔꯅꯕ ꯋꯥ ꯉꯥꯡꯗꯅ ꯐꯃꯨꯡ ꯃꯆꯤꯗꯨꯗ ꯐꯝꯂꯩ ꯊꯣꯏꯕꯤ ꯃꯁꯥ ꯑꯗꯨ ꯏꯍꯩ ꯍꯩꯅꯖꯗꯦ ꯂꯨꯍꯣꯡꯂꯦ ꯍꯥꯏꯅ ꯀꯨꯁꯤ ꯇꯧꯒꯦ ꯈꯜꯂꯛꯀꯅꯣ ꯑꯩꯉꯣꯟꯗ ꯀꯨꯁꯤ ꯇꯧꯅꯕ ꯌꯥꯕꯗꯣ ꯑꯩꯅ ꯄꯤꯗꯦ ꯏꯃꯨꯡꯒꯤ ꯃꯤꯁꯤꯡꯒꯤ ꯃꯃꯥꯡꯗ ꯑꯔꯣꯟꯕꯁꯦ ꯎꯠꯄꯁꯨ ꯌꯥꯔꯣꯏ ꯌꯨꯝꯁꯤꯗꯒꯤ ꯆꯦꯟꯒꯦ ꯈꯟꯕꯁꯨ ꯌꯥꯔꯣꯏ ꯑꯇꯣꯞꯄ ꯅꯨꯄꯥꯒꯤ ꯃꯃꯤ ꯇꯥꯍꯜꯂꯤꯕꯗꯣ ꯃꯨꯊꯠꯂꯣ ꯆꯤꯡꯅꯕ ꯌꯥꯕ ꯅꯇꯧ ꯑꯃ ꯍꯦꯛ ꯎꯠꯂꯛꯑꯕ ꯐꯣꯟꯒꯤ ꯁ꯭ꯀ꯭ꯔꯤꯟꯗꯨ ꯊꯣꯏꯕꯤꯒꯤ ꯃꯤꯠꯃꯥꯡꯗꯨꯗ ꯊꯥꯡꯖꯤꯜꯂꯤ ꯊꯣꯏꯕꯤ ꯑꯃꯨꯛꯀ ꯍꯦꯟꯅ ꯃꯄꯤ ꯇꯥꯔꯛꯂꯤ ꯂꯟꯆꯦꯟꯕꯕꯨ ꯐꯥꯖꯤꯟꯗꯨꯅ ꯊꯝꯕꯒꯤ ꯐꯣꯇꯣꯅꯤ ꯊꯣꯏꯕꯤ ꯋꯥ ꯉꯥꯡꯒꯦ ꯇꯧꯕꯒ ꯑꯔꯅꯕꯅ ꯊꯣꯏꯕꯤꯗ ꯈꯖꯤꯛ ꯅꯛꯁꯤꯟꯗꯨꯅ ꯅꯪꯒꯤ ꯋꯥ ꯑꯩꯅ ꯇꯥꯔꯣꯏ ꯃꯁꯦ ꯅꯪ ꯈꯪꯉꯣ ꯂꯝ ꯍꯦꯜꯂꯕ ꯁꯤ ꯎꯔꯦꯗꯅ ꯍꯤꯡꯗ꯭ꯔꯦꯅ ꯈꯪꯉꯣ ꯑꯩꯒꯤ ꯃꯥꯌꯣꯛꯇ ꯂꯦꯞꯀꯦ ꯈꯜꯂꯕ ꯈꯨꯗꯛꯇ ꯑꯁꯤꯕ ꯑꯣꯏꯍꯜꯂꯦ ꯈꯪꯉꯣ ꯃꯥ ꯁꯤꯔꯗꯤ ꯅꯪ ꯅꯨꯡꯉꯥꯏꯔꯣꯏ ꯅꯠꯇ꯭ꯔꯣ ꯑꯗꯨꯅꯤ ꯃꯔꯝ ꯑꯣ ꯍꯥꯏꯕ ꯏꯜꯂꯕꯗꯤꯅꯦ ꯃꯥꯕꯨꯁꯨ ꯅꯨꯡꯉꯥꯏꯅ ꯊꯝꯕꯤꯅꯤꯗ ꯑꯩꯅ ꯋꯥ ꯑꯅꯤꯔꯛ ꯉꯥꯡꯕꯒꯤ ꯆꯠꯅꯕꯤꯗꯣ ꯑꯩꯉꯣꯟꯗ ꯂꯩꯇꯦ ꯃꯁꯤꯃꯁꯨ ꯅꯪ ꯈꯪꯖꯤꯜꯂꯣ ꯅꯄꯤ ꯇꯥꯔꯒ ꯑꯩꯅ ꯃꯤꯅꯨꯡꯁꯤ ꯄꯣꯛꯂꯛꯀꯅꯤ ꯍꯥꯏꯅꯁꯨꯅꯦ ꯈꯜꯂꯨꯅꯨ ꯃꯤꯅꯨꯡꯁꯤ ꯌꯥꯎꯗꯕ ꯇꯝꯊꯤꯕ ꯁꯥꯅꯤ ꯑꯩꯗꯤ ꯁꯥꯅꯤ ꯈꯜꯂꯣ ꯑꯔꯅꯕ ꯍꯧꯒꯠꯇꯨꯅ ꯔꯨꯝꯗꯨꯗꯒꯤ ꯊꯣꯛꯈꯤ ꯆꯩꯅꯥ ꯑꯃ ꯈꯥꯡꯅꯕ ꯍꯣꯠꯅꯔꯤꯉꯩ ꯑꯅꯧꯕ ꯆꯩꯅꯥ ꯑꯃꯅꯤ ꯍꯥꯞꯄꯤꯔꯝꯂꯤꯕ ꯅꯨꯄꯥ ꯑꯣꯏꯕ ꯃꯥꯅ ꯑꯁꯣꯛꯄ ꯃꯐꯝꯗ ꯊꯧꯔꯕ ꯊꯥꯡꯅ ꯍꯟꯖꯤꯟꯅ ꯂꯦꯜꯂꯛꯄꯒꯨꯝꯅ ꯆꯩꯅꯥ ꯃꯁꯤꯡ ꯈꯪꯗꯅ ꯍꯦꯟꯒꯠꯍꯟꯕꯤꯔꯤ ꯑꯔꯅꯕ ꯃꯥꯒꯤ ꯍꯥꯟꯅꯒꯤ ꯔꯨꯝꯗꯨꯗ ꯆꯪꯂꯛꯏ ꯂꯣꯛ ꯇꯧꯁꯤꯜꯂꯒ ꯄꯣꯀꯦꯠꯇꯒꯤ ꯆꯨꯔꯨꯞ ꯂꯧꯊꯣꯛꯂꯒ ꯃꯤꯀꯨꯞ ꯈꯔꯗꯨꯗ ꯕꯣꯛꯁ ꯑꯃ ꯂꯣꯏꯅꯕ ꯑꯃ ꯑꯃꯨꯛ ꯊꯛ ꯑꯃꯨꯛ ꯃꯨꯊꯠ ꯁꯥꯟꯅꯩ ꯃꯤꯀꯨꯞ ꯈꯔ ꯇꯨꯃꯤꯟꯅ ꯂꯩꯔꯕ ꯃꯇꯨꯡ ꯆꯦꯛꯁꯤꯟꯅ ꯊꯝꯖꯔꯤꯕ ꯄꯣꯠꯁꯛ ꯑꯗꯨ ꯄꯨꯊꯣꯛꯇꯨꯅ ꯌꯦꯡꯏ ꯃꯄꯨ ꯑꯁꯦꯡꯕꯗ ꯌꯧꯍꯟꯒꯗꯕ ꯃꯇꯝ ꯅꯛꯁꯤꯜꯂꯛꯂꯤ ꯃꯄꯨ ꯄꯥꯟꯗ ꯀꯅꯥ ꯂꯩꯇꯕꯒꯨꯝꯅ ꯂꯩꯍꯜꯂꯔꯣꯏꯗ ꯑꯩꯅ ꯐ꯭ꯔꯦꯝ ꯆꯜꯂꯤꯕ ꯐꯣꯇꯣ ꯑꯅꯤꯗꯨꯗ ꯑꯃꯨꯛ ꯌꯦꯡꯂꯛꯏ ꯈꯪꯍꯧꯗ ꯃꯄꯤ ꯇꯞꯅ ꯆꯤꯟꯊꯔꯛꯏ ꯑꯗꯨꯕꯨ ꯆꯤꯟꯕꯥꯜꯗꯗꯤ ꯅꯣꯛꯐꯦꯠ ꯇꯧꯔꯤ ꯇꯞꯅ ꯊꯣꯛꯂꯛꯇꯨꯅ ꯕꯦꯠꯇꯨꯗ ꯃꯁꯥ ꯄꯨꯂꯞ ꯂꯣꯡꯊꯣꯛꯇꯨꯅ ꯍꯤꯞꯊꯈꯤ ꯑꯃꯨꯛ ꯐꯠ ꯍꯧꯒꯠꯂꯛꯇꯨꯅ ꯐꯝꯈꯤ ꯃꯆꯤꯟꯗ ꯇꯞꯅ ꯌꯥꯝꯅ ꯑꯇꯞꯄ ꯈꯣꯟꯖꯦꯜꯗ ꯅꯥꯁꯣꯟ ꯄꯤꯛꯅ ꯁꯣꯜꯂꯛꯏ ꯑꯣꯠꯀꯦ ꯅꯪꯕꯨ ꯑꯣꯠꯀꯦꯀꯣ ꯃꯤꯅꯨꯡꯁꯤ ꯈꯪꯗꯕ ꯑꯣꯏꯒꯦꯀꯣ ꯑꯩꯕꯨ ꯇꯨꯀꯠꯆꯧ ꯇꯝꯊꯤꯕꯅꯦ ꯍꯥꯏꯌꯨ ꯁꯥꯅꯤ ꯍꯥꯏꯌꯨ ꯌꯥꯏ ꯑꯩ ꯌꯥꯖꯩ ꯅꯨꯡꯁꯤꯕ ꯐꯥꯎꯅꯨꯀꯣ ꯐꯥꯎꯅꯨ ꯅꯨꯡꯁꯤꯕ ꯌꯥꯗꯦ ꯑꯩꯅ ꯅꯨꯡꯁꯤꯕ ꯌꯥꯗꯦ ꯑꯁꯨꯝ ꯂꯩꯒꯦ ꯇꯝꯊꯤꯕ ꯑꯣꯏꯗꯨꯅ ꯅꯪꯒꯤꯗꯃꯛꯇ ꯇꯝꯊꯤꯕ ꯑꯣꯏꯒꯦ ꯑꯗꯨꯝ ꯑꯣꯏꯒꯦ ꯑꯩꯅ ꯑꯌꯥꯕ ꯄꯤꯗꯕ ꯅꯨꯡꯁꯤꯕꯅꯦ ꯅꯪ ꯂꯝꯍꯦꯟꯕꯤ ꯑꯣꯏꯗꯨꯅ ꯑꯩꯕꯨ ꯅꯨꯡꯁꯤꯔꯛꯀꯅꯨꯀꯣ ꯏꯃꯥ ꯈꯣꯟꯊꯣꯛ ꯑꯅꯤ ꯃꯌꯦꯛ ꯑꯍꯨꯝ ꯑꯥꯔꯊꯗꯤ ꯂꯣꯏꯕ ꯅꯥꯏꯗ ꯆꯦꯜꯂꯤ ꯃꯥꯒꯤ ꯃꯒꯨꯟ ꯑꯀꯟꯕ ꯀꯤꯁꯤꯅꯤ ꯑꯈꯥꯡ ꯀꯟꯕꯤꯅꯤ ꯃꯤꯅꯨꯡꯁꯤꯅ ꯊꯧꯔꯤ ꯑꯣꯏ ꯊꯧꯖꯥꯜꯅ ꯄꯥꯡꯒꯜ ꯑꯣꯏ ꯂꯥꯟꯊꯦꯡꯅꯕꯅꯤ ꯆꯠꯅꯕꯤ ꯀꯌꯥꯁꯨ
ꯎꯒꯦ ꯐꯪꯂꯛꯇ꯭ꯔꯕ ꯃꯇꯝ ꯂꯩꯔꯛꯂꯕꯗ ꯑꯋꯥꯠꯄ ꯃꯐꯝ ꯈꯪꯂꯛꯏ ꯃꯌꯦꯛ ꯁꯦꯡꯅ ꯃꯃꯥ ꯑꯣꯏꯕꯤ ꯃꯥꯒꯤ ꯊꯧꯖꯥꯜ ꯃꯤꯅꯨꯡꯁꯤ ꯋꯥꯔꯛꯂꯕ ꯃꯇꯝ ꯅꯤꯡꯁꯤꯡꯂꯛꯏ ꯄꯂꯦꯝ ꯑꯣꯏꯕꯤ ꯃꯥꯕꯨ ꯍꯦꯟꯅ ꯅꯛꯁꯤꯟꯕ ꯃꯔꯤ ꯑꯣꯏꯍꯟꯕꯤꯕꯅꯤ ꯇꯥꯏꯕꯪꯄꯥꯜ ꯑꯁꯤꯗꯗꯤ ꯏꯃꯥ ꯊꯃꯣꯏ ꯀꯥꯏꯔꯕ ꯃꯤꯀꯨꯞꯇꯨꯗ ꯅꯤꯡꯁꯤꯡꯂꯛꯂꯤ ꯊꯣꯏꯕꯤ ꯄꯤꯛꯅ ꯁꯦꯠꯅ ꯈꯥꯏꯅꯕ ꯑꯋꯥ ꯃꯩꯁꯥ ꯅꯪꯈ꯭ꯔꯕꯤ ꯃꯊꯥꯅꯨꯡꯗ ꯅꯥꯎꯀꯣꯟꯕꯤꯗ ꯋꯥꯔꯦ ꯍꯥꯏꯅ ꯄꯣꯊꯥꯈ꯭ꯔꯕꯤ ꯃꯥꯒꯤ ꯃꯃꯥꯕꯨ ꯀꯞꯆꯔꯤ ꯇꯦꯡꯊꯥꯗꯨꯅ ꯃꯈꯣꯜ ꯊꯣꯛꯇ ꯀꯞꯆꯕꯇꯅꯤ ꯇꯥꯕꯤꯔꯔꯣꯏ ꯃꯥꯒꯤ ꯃꯤꯀꯞ ꯈꯣꯜꯗꯤ ꯌꯥꯇꯥꯈ꯭ꯔꯕꯅꯤ ꯄꯨꯟꯁꯤ ꯀꯧꯕ ꯃꯉꯣꯟꯗꯒꯤ ꯅꯥꯊꯩꯗꯨꯅ ꯁꯣꯟꯖꯍꯧꯕꯅꯤ ꯂꯩꯍꯧꯔꯤꯕ ꯇꯥꯏꯕꯪ ꯆꯤꯟꯖꯥꯛ ꯆꯥꯔꯤꯕ ꯊꯣꯏꯕꯤꯅ ꯏꯃꯥ ꯅꯆꯥꯒꯤ ꯀꯨꯝꯍꯩ ꯑꯁꯦ ꯌꯦꯡꯕ ꯅꯨꯡꯉꯥꯏꯕ꯭ꯔꯣ ꯑꯋꯥꯕ ꯀꯌꯥꯁꯦ ꯃꯥꯌꯣꯛꯅꯔꯣ ꯍꯥꯏꯅ ꯅꯆꯥꯕꯨ ꯏꯗꯣꯝ ꯍꯨꯟꯗꯣꯛꯂꯝꯂꯤꯕ ꯀꯔꯤꯒꯤꯅꯣ ꯏꯃꯥ ꯑꯩꯒꯤ ꯑꯋꯥꯕꯁꯦ ꯀꯅꯥꯗ ꯄꯥꯎꯗꯝꯅꯤ ꯏꯃꯥ ꯅꯪ ꯂꯥꯛꯑꯣ ꯅꯆꯥ ꯋꯥꯔꯦ ꯑꯩ ꯌꯥꯝꯅ ꯋꯥꯔꯦ ꯀꯔꯤꯒꯤ ꯅꯆꯥꯕꯨ ꯍꯨꯟꯗꯣꯛꯇꯨꯅ ꯑꯁꯨꯛ ꯋꯥꯕ ꯇꯥꯏꯕꯪꯁꯤꯗ ꯊꯝꯕꯤꯔꯤꯕꯅꯣ ꯅꯆꯥꯒꯤ ꯋꯥꯕꯁꯦ ꯃꯤꯀꯨꯞ ꯑꯃꯠꯇ ꯑꯣꯏꯔꯕꯁꯨ ꯅꯊꯥꯗ ꯀꯣꯟꯕꯤꯗꯨꯅ ꯄꯣꯊꯥꯍꯟꯕꯤꯌꯨ ꯏꯃꯥ ꯑꯍꯤꯡ ꯆꯨꯞꯄ ꯇꯦꯡꯊꯥꯈꯣꯜꯅ ꯊꯃꯣꯏ ꯃꯅꯨꯡꯗꯨꯗ ꯃꯩꯔꯤ ꯀꯌꯥꯅꯤ ꯆꯥꯛꯂꯤꯕ ꯍꯥꯏꯅꯕ ꯂꯩ ꯑꯋꯥꯠꯄ ꯂꯩꯇꯕ ꯃꯍꯥꯛ ꯑꯗꯨꯅ ꯋꯥꯠꯂꯤꯕ ꯄꯣꯠꯁꯛꯇꯨꯒꯤ ꯃꯒꯨꯟ ꯈꯪꯕ ꯉꯝꯗꯦ ꯃꯃꯥ ꯂꯩꯖꯗ꯭ꯔꯕ ꯀꯅꯥꯒꯤ ꯑꯋꯥꯕꯗꯤ ꯂꯩꯔꯤꯕ ꯃꯍꯥꯛꯅ ꯈꯪꯕ ꯉꯝꯂꯣꯏ ꯆꯥꯛꯂꯤꯕ ꯃꯩꯆꯥꯛꯇꯨꯒꯤ ꯃꯩꯔꯤꯗꯤ ꯎꯕꯤꯔꯣꯏ ꯑꯇꯣꯞꯄ ꯀꯅꯥꯅ ꯃꯗꯣꯝ ꯋꯥꯖꯕꯅꯤ ꯃꯗꯣꯝ ꯀꯞꯆꯕꯅꯤ ꯅꯤꯡꯁꯤꯡꯕ ꯃꯍꯥꯛꯅ ꯑꯣꯠꯄꯤꯕꯅꯤ ꯑꯋꯥꯠꯄ ꯃꯍꯥꯛꯅ ꯂꯥꯏꯃꯟ ꯑꯣꯏꯍꯟꯕꯤꯕꯅꯤ ꯃꯗꯣꯝ ꯃꯔꯥꯅꯥꯏꯅꯤ ꯃꯁꯥ ꯃꯗꯣꯝ ꯆꯩꯅꯥꯅꯤ ꯃꯤ ꯃꯔꯥꯡ ꯃꯔꯥꯡ ꯑꯌꯨꯛꯇꯨꯗ ꯂꯨꯍꯣꯡꯕ ꯅꯣꯡꯉꯥꯟꯕꯒꯤ ꯂꯩꯀꯥꯏꯒꯤ ꯑꯍꯜ ꯂꯃꯟ ꯑꯃꯗꯤ ꯏꯃꯨꯡ ꯃꯅꯨꯡ ꯀꯌꯥ ꯁꯨꯅ ꯇꯤꯜꯂꯔꯤ ꯅꯨꯄꯤ ꯃꯌꯨꯝꯒꯤ ꯃꯤꯁꯨ ꯂꯥꯛꯇꯨꯅ ꯆꯠꯅꯕꯤ ꯀꯥꯏꯗꯨꯅ ꯄꯥꯡꯊꯣꯛꯂꯤ ꯁꯣꯝꯗꯅ ꯂꯟꯆꯦꯟꯕ ꯁꯥꯎꯅ ꯂꯥꯎꯔꯤ ꯄꯨꯂꯤꯁꯁꯦ ꯊꯥꯗꯣ ꯑꯩ ꯆꯠꯀꯦ ꯅꯣꯏꯅ ꯑꯩꯕꯨ ꯐꯥꯖꯤꯜꯂꯤꯁꯦ ꯀꯔꯤꯒꯤꯅꯣ ꯖꯣꯟ ꯃꯔꯝ ꯂꯩꯇꯅ ꯅꯪꯕꯨ ꯍꯦꯛꯇ ꯐꯥꯒꯗ꯭ꯔꯅꯦ ꯃꯔꯝ ꯂꯩꯕꯩꯅꯤ ꯇꯨꯃꯤꯟ ꯂꯩꯌꯨꯀꯣ ꯂꯟꯆꯦꯟꯕꯁꯨ ꯑꯩꯕꯨ ꯑꯗꯨꯛꯁꯨ ꯁꯤꯡꯅꯒꯅꯨ ꯑꯩꯅ ꯂꯦꯝꯅ ꯇꯣꯛꯀꯅꯤꯅ ꯈꯛ ꯈꯟꯒꯅꯨ ꯖꯣꯟ ꯍꯩ ꯅꯅꯥꯎ ꯃꯆꯥ ꯇꯥꯃꯣ ꯋꯥ ꯍꯥꯏꯒꯦ ꯅꯁꯛ ꯍꯥꯏꯔꯦ ꯐꯖꯩ ꯌꯦꯡꯕꯗ ꯒ꯭ꯌꯥꯟ ꯇꯥꯕ ꯑꯉꯥꯡꯁꯨ ꯃꯥꯜꯂꯤ ꯀꯥꯟꯅꯔꯣꯏ ꯁꯔꯗꯅꯦ ꯁꯤꯡꯅꯒꯅꯨ ꯅꯪ ꯌꯥꯝꯅ ꯑꯉꯥꯡ ꯑꯣꯏꯔꯤ ꯅꯥꯎꯁ ꯇꯥꯔꯤ ꯑꯗꯨꯅꯅꯦ ꯂꯥꯏꯔꯤꯛ ꯂꯥꯏꯁꯨꯗꯣ ꯐꯖꯅ ꯇꯝꯊꯣꯛꯀꯣ ꯍꯌꯦꯡꯋꯥꯏ ꯊꯕꯛꯀ ꯇꯧꯔꯀꯥꯟꯗꯅꯦ ꯅꯨꯄꯤ ꯐꯖ ꯐꯖꯕ ꯃꯌꯥꯝ ꯀꯣꯏꯇꯥꯟ ꯇꯥꯟꯅꯗꯣꯏꯅꯤꯗ ꯏꯅꯥꯎꯄꯥꯁꯤꯗꯤ ꯀꯩꯝꯇ ꯈꯜꯂꯨꯅꯨ ꯎꯁꯤꯠꯇ꯭ꯔꯤꯔꯣ ꯅꯪꯒꯤꯗꯨꯕꯣ ꯑꯉꯥꯡ ꯑꯣꯏꯖꯔꯕꯁꯨ ꯑꯩꯅ ꯀꯗꯥꯏ ꯐꯥꯎꯕ ꯑꯩꯒꯤ ꯊꯣꯏꯕꯤꯒꯤꯗꯃꯛ ꯇꯧꯕ ꯉꯝꯒꯦ ꯍꯥꯏꯕꯗꯣ ꯅꯃꯤꯠ ꯊꯤꯠꯅ ꯌꯦꯡꯉꯨ ꯒꯨꯗ ꯅꯊꯧꯅꯥ ꯑꯗꯨꯛ ꯂꯩꯕꯒꯤꯗꯤ ꯋꯥꯍꯩꯗꯨꯗ ꯊꯥꯒꯠꯂꯤꯍꯦ ꯅꯌꯥꯝꯕꯅ ꯑꯗꯨꯕꯨ ꯅꯪꯒꯤ ꯊꯧꯅꯥꯗꯣ ꯃꯐꯝ ꯆꯥꯅ ꯁꯤꯖꯤꯟꯅꯁꯤꯀꯣ ꯉꯝꯂꯣꯏꯗꯕ ꯃꯤꯗ ꯊꯧꯅꯥ ꯎꯠꯂꯨꯔꯗꯤ ꯅꯪꯅꯦ ꯌꯥꯝ ꯊꯤꯅ ꯁꯣꯛꯀꯅꯤ ꯄꯥꯝꯃꯨꯏ ꯒ꯭ꯌꯥꯟ ꯇꯥꯔꯦꯀꯣ ꯄꯣꯊꯥꯊꯣꯛꯎ ꯀꯣꯏꯂꯥꯎ ꯂꯥꯎꯒꯅꯨ ꯅꯪ ꯁꯦꯟꯅꯕꯁꯦ ꯌꯥꯝ ꯋꯥꯏꯅꯦꯍꯦ ꯂꯥꯎꯕꯒ ꯈꯣꯡꯕꯒ ꯄꯣꯊꯥꯕꯒ ꯁꯪꯗꯦ ꯂꯥꯎꯔꯛꯀꯅꯨꯀꯣ ꯑꯩꯁꯨ ꯉꯥꯛ ꯇꯨꯝꯂꯨꯒꯦ ꯖꯣꯟ ꯍꯧꯒꯠꯇꯨꯅ ꯃꯄꯥꯜꯗꯒꯤ ꯂꯣꯛ ꯇꯧꯁꯤꯜꯂꯝꯂꯒ ꯊꯣꯛꯈ꯭ꯔꯦ ꯂꯟꯆꯦꯟꯕ ꯎꯄꯥꯏ ꯂꯩꯇ ꯃꯄꯤ ꯇꯥꯅ ꯂꯥꯎꯖꯍꯧꯏ ꯁꯨꯅꯣꯇꯥ ꯑꯐꯕ ꯋꯥꯈꯜ ꯈꯟꯕꯒꯤ ꯃꯍꯨꯠ ꯃꯤꯀꯨꯞ ꯈꯨꯗꯤꯡꯒꯤ ꯐꯠꯇꯕ ꯋꯥꯈꯜꯅ ꯃꯥꯡ ꯊꯥꯔꯤ ꯂꯩꯀꯥꯏꯁꯤꯅ ꯐꯩ ꯍꯥꯏꯅꯕ ꯍꯣꯠꯅꯕꯗꯅꯦ ꯃꯄꯥ ꯁꯤꯕꯤꯗꯕꯁꯦ ꯅꯝꯁꯤꯜꯂꯝꯂꯒ ꯆꯠꯂꯤꯅꯦꯕ ꯑꯩ ꯃꯅꯤꯡꯗꯒꯤ ꯇꯤꯟ ꯍꯤꯗꯥꯛꯁꯦ ꯃꯈꯥꯁꯤꯗ ꯆꯥꯃꯁ ꯑꯃ ꯏꯜꯂꯨꯅꯤꯁꯦ ꯉꯁꯤ ꯃꯈꯣꯏ ꯃꯄꯥ ꯃꯆꯥꯁꯤꯒꯅꯦ ꯍꯤꯡꯂꯤꯕ ꯃꯈꯩꯗꯤ ꯄꯨꯟꯁꯤ ꯑꯁꯦ ꯃꯤ ꯑꯣꯏꯅ ꯃꯔꯤꯛ ꯃꯍꯥꯎ ꯊꯣꯛꯅ ꯂꯩꯕ ꯍꯥꯏꯕꯗꯨꯅꯦ ꯑꯣꯏꯊꯣꯛꯇ꯭ꯔꯕꯅꯤ ꯀꯔꯤ ꯅꯨꯡꯒꯤꯅꯣ ꯍꯥꯏꯕꯗꯣ ꯍꯦꯛ ꯌꯧꯏ ꯍꯥꯏꯁꯤꯅꯤ ꯋꯥꯈꯜ ꯆꯣꯏꯗ꯭ꯔꯤꯕ ꯑꯣꯏꯕꯅ ꯁꯨꯕꯣꯟ ꯃꯥꯒꯤ ꯅꯨꯄꯤ ꯑꯇꯣꯝꯕꯤꯅ ꯉꯥꯡꯂꯤꯕ ꯄꯨꯝꯅꯃꯛ ꯃꯥ ꯇꯥꯏ ꯃꯄꯤ ꯇꯞꯅ ꯇꯥꯔꯛꯏ ꯑꯁꯨꯝꯅ ꯋꯥꯅ ꯍꯤꯡꯒꯗꯕꯒꯤ ꯁꯔꯨꯛ ꯃꯥꯕꯨ ꯂꯧꯁꯤꯟꯕꯤꯔꯣ ꯍꯥꯏꯅ ꯃꯄꯨꯗ ꯅꯤꯖꯔꯤ ꯁꯤꯖꯔꯒꯦ ꯍꯥꯏꯔꯕꯁꯨ ꯌꯧꯍꯟꯕ ꯐꯥꯎꯕ ꯃꯁꯥ ꯃꯗꯣꯝ ꯉꯝꯖꯗ꯭ꯔꯕ ꯃꯥꯅ ꯀꯔꯝꯅ ꯁꯤꯖꯒꯅꯤ ꯀꯌꯥꯗ ꯋꯥꯅ ꯂꯦꯜꯂꯤꯕ ꯄꯨꯟꯁꯤꯅꯣ ꯃꯥꯒꯤ ꯄꯨꯟꯁꯤ ꯃꯥꯂꯦꯝ ꯑꯔꯅꯥꯞꯀ ꯃꯌꯥꯏ ꯀꯥ ꯑꯗꯨꯗ ꯋꯥꯔꯤ ꯁꯥꯔꯤ ꯃꯥꯂꯦꯝꯅ ꯑꯩꯗꯤ ꯂꯨꯍꯣꯡꯕꯁꯨ ꯌꯥꯎꯕ ꯉꯝꯗ꯭ꯔꯦ ꯈꯨꯗꯛꯇ ꯁꯣꯝꯗ ꯁꯨꯇꯤ ꯂꯧꯕ ꯌꯥꯗ꯭ꯔꯕ ꯑꯔꯅꯥꯞꯅ ꯑꯃꯨꯛ ꯀꯥꯏꯗꯦꯗ ꯍꯧꯖꯤꯛ ꯂꯥꯛꯂꯤꯁꯤꯅꯤ ꯆꯞ ꯃꯥꯟꯅꯩ ꯆꯥ ꯏꯪꯂꯅꯤ ꯄꯥꯏꯁꯦ
Nate, asuk thuna. Luhongbagi matamsu kuidradayne. Ahansing lemnakibada. Thabakse aroiba naininglaba. Bai, nauna lakiba mabu luna tawbiyuko. Aidi harauribani. Nangna asigumba khongthang amaga thanglibasi. Sanagidamak, imasigidamak, pabunggidamak, magi punsibudi aina fajinbiri. Iral leire aise. Iralna mapot pharaba misakni. Ai yajai. Iral yajai. Thamoy anibu machet tahanbagi papti ai phangdana tokloi. Ai khangi. Mabu atpibagi papsu ai phangani. Imasi amadi pabunggi thamoybu ngasi phawba nungai handabagi ai pap chele. Ipap kayasina aibudi laireibakta changhandabasu khangponte. Kaide wa mayamno nangna koselaiduna taningdeko wathi dawno. Wathi uhenba yarabro nathamoiduna. Vai, tamba ngamdri. Mapuna chanbirabadi aikhoidagi nangni hena punsibasu. Arnab nokningdana noklei. Malangba mabu imitna uba phangkini haina asa amuk thamgigadrane. Vai, oithoklaroi khalamba kaya oithokpasu yaudaba nate. Kanadaba wasinane nasado wahanbadi fate. Angang macha amagum amuk thembire. Asengmani bai, mapubu thajasi. Chak charaga hallo. Ngasi di farak tarani nong macharage nangi sosida. Onthok Bai, wati tawno sanagisu mapang oijanaba. Oithoklaroi wadi ngangdabana fai. Nangi kutta leiba ngaktani oithokpa oithoktaba haibase. Bai, nang sanabu khangba natra. Aigi wasaksu nang khangba natra. Wasaka nangi anganga kari mari leinage. Leinei. Aina mabu phajinbirabasu mabudi asingbi amadi ohengani. Aina mabu mangthoklambadi ai pamdi. Madu yaroine bai. Thoibina nangbu karinena khankini. Khansano. Khanbaduni aina pamliba. Aibu tukachaba phawbuduni aina pamliba. Madanate imasi pabung makhoi loinamakna aibu tukachaba phawbada ai pami. Bai. Ngasi phawbada imasiga pabunggabu aina inthoktuna thamlakhibani. Mara laite khange aisu. Adubu ai makhoi bi inthoke. Aibu henjinna nungsiba phawroktanaba. Phagi dagi ai sarokani bai. Adumaina tawgano. Thoibi amadi imungsigi mina khanglokpa mikupta phanggadaba wabada nangsu khalo. Minok amatasu makhoibu tamhalo. Makhoigi minokti sana leisidi. Icha sana leisidi. Sanabu nangna pokpra ha. Nang maparo. Karigi adu wakhal piklino. Sanagi damak nangna lauriba achauba thodangdugi damaktari nangbu thagali. Adubu thoibibu miraibadi nang lali bai. Icha nati haigano. Nang adu haigano. Matungda madugi wahai adu pangano. Ai wai. Ai yamna wai. Adu pangano ko. Icha nati haino. Icha ni. Aigi jani. Aigi. Malim Arnapu konsinbi masu mapi tarei. Aishu khangi. Nangna sanabu kayam nusi haiba. Nangda nate. Imasi pabung amadi aikoi khudimangna sanabu nusiye. Adubu bai. Please. Bai. Makha tarano. Please. Numidangi matamni sana thoibiga puna rumda wari sanari. Sana se maram yamna moi ko. Babungna ne maram mokpi oyo hayene si. Leima. Haima. Tumning dribrane masu thoi. Boxia ai nesiga tumni. Ihe nesi do nungai roine masu thoi. Thoibina amu. Yani masi aiga tumge. Bema yagadrane. Yani masi. Phare adudi. Ado bema imasi imaubu wakal nungai tabrane. Nungai de masi.
ꯑꯈꯥꯡ ꯀꯟꯕꯤ ꯑꯣꯏꯌꯨꯀꯣ ꯏꯃꯧꯁꯤꯗꯤ ꯃꯤꯅꯣꯛꯅ ꯂꯩꯇꯦꯡ ꯑꯣꯏꯌꯨ ꯅꯨꯄꯤ ꯑꯣꯏꯕꯤꯒꯤ ꯒꯨꯟꯗꯤ ꯃꯤꯅꯣꯛꯅꯤ ꯃꯅꯦꯝꯒꯤ ꯑꯥꯔꯊ ꯆꯦꯟꯕ ꯋꯥꯍꯩ ꯑꯗꯨ ꯊꯣꯏꯕꯤ ꯀꯔꯤꯅꯣ ꯍꯥꯏꯕ ꯈꯪꯗ꯭ꯔꯕꯁꯨ ꯋꯥ ꯑꯃꯗꯤ ꯐꯨꯝꯂꯤ ꯍꯥꯏꯕ ꯃꯥ ꯈꯪꯏ ꯁꯅꯥꯒꯤ ꯃꯃꯥꯒꯤ ꯃꯔꯝꯗ ꯋꯥ ꯍꯪꯅꯤꯡꯕꯅꯤ ꯑꯗꯨꯕꯨ ꯀꯔꯝꯅ ꯋꯥ ꯑꯗꯨ ꯈꯪꯊꯣꯛꯂꯨꯅꯤ ꯍꯣꯏ ꯏꯃꯥꯁꯤ ꯐꯔꯦ ꯐꯔꯦ ꯏꯃꯥꯁꯤꯁꯨꯅꯦ ꯄꯣꯊꯥꯔꯨꯔꯒꯦ ꯕꯣꯛꯁꯤ ꯒꯨꯗ ꯅꯥꯏꯠ ꯃꯁꯨ ꯊꯣꯏ ꯒꯨꯗ ꯅꯥꯏꯠ ꯅꯦꯁꯤꯗꯅꯦ ꯅꯤꯡꯉꯥꯏ ꯇꯧꯕ ꯌꯥꯗꯦꯀꯣ ꯕꯣꯛꯁꯤ ꯑꯩꯗꯤ ꯒꯨꯗ ꯒꯔꯜ ꯑꯣꯏꯌꯦ ꯊꯣꯏꯕꯤ ꯑꯃꯗꯤ ꯂꯩꯃꯁꯨ ꯁꯅꯥꯒꯤ ꯃꯇꯧ ꯑꯗꯨꯗ ꯅꯣꯛꯂꯤ ꯊꯣꯏꯕꯤꯅ ꯇꯞꯅ ꯀꯧꯔꯛꯏ ꯁꯅꯥ ꯍꯥꯎ ꯅꯦꯁꯤꯅꯦ ꯋꯥ ꯑꯃ ꯍꯪꯒꯦ ꯁꯅꯥꯒꯤ ꯃꯃꯥꯗꯤ ꯀꯥꯏ ꯆꯠꯈ꯭ꯔꯒꯦ ꯆꯠꯇꯤꯌꯦ ꯅꯦꯁꯤ ꯄꯥꯕꯨꯡꯗꯣ ꯑꯩꯒꯤ ꯃꯃꯥꯅꯦ ꯍꯥꯏꯌꯦ ꯅꯨꯄꯥꯅꯕꯨ ꯃꯃꯥ ꯑꯣꯏꯕ ꯌꯥꯕ꯭ꯔꯣ ꯄꯥꯕꯨꯡꯅ ꯃꯃꯥ ꯑꯣꯏ ꯍꯥꯏꯌꯦ ꯊꯣꯏꯕꯤ ꯎꯄꯥꯏ ꯂꯩꯇ꯭ꯔꯤ ꯍꯪꯅꯕ ꯋꯥꯍꯪ ꯃꯈꯥ ꯄꯤꯗ꯭ꯔꯤ ꯑꯗꯣ ꯅꯦꯁꯤ ꯀꯧꯅꯨꯋꯣ ꯃꯃꯥꯁꯤ ꯀꯧꯔꯛꯑꯣ ꯄꯥꯕꯨꯡꯅ ꯌꯥꯗꯤꯌꯦ ꯅꯦꯁꯤ ꯀꯧ ꯍꯥꯏꯌꯦ ꯅꯦꯁꯤ ꯀꯧꯕ ꯌꯥꯗꯤꯌꯦ ꯃꯃꯥꯁꯤ ꯀꯧꯋꯣ ꯄꯥꯕꯨꯡꯅ ꯆꯩꯅꯤꯌꯦ ꯄꯥꯕꯨꯡꯅꯅꯦ ꯀꯩꯁꯨ ꯇꯥꯔꯨꯏꯌꯦ ꯁꯦ ꯀꯧꯔꯛꯑꯣ ꯁꯅꯥꯁꯨ ꯍꯥꯏꯕ ꯏꯟꯕ ꯑꯉꯥꯡꯅꯤꯅ ꯊꯣꯏꯕꯤꯅ ꯍꯥꯏꯔꯤꯕꯗꯨ ꯀꯧꯒꯦ ꯇꯧꯕꯒ ꯈꯪꯍꯧꯗꯦ ꯊꯣꯏꯕꯤꯒꯤ ꯈꯨꯗꯥꯡ ꯄꯥꯏꯗꯨꯅ ꯊꯪꯅꯕ ꯔꯨꯝꯗ ꯆꯤꯡꯈꯤꯕ ꯑꯥꯔꯅꯕ ꯁꯥꯎꯅ ꯊꯣꯏꯕꯤꯕꯨ ꯁꯣꯐꯥꯗꯨꯗ ꯏꯟꯊꯨꯏ ꯃꯃꯥꯏ ꯅꯛꯅ ꯆꯪꯁꯤꯜꯂꯤ ꯁꯤꯅꯤꯡꯕ꯭ꯔꯥ ꯅꯪꯍꯥ ꯑꯩꯅ ꯌꯥꯗꯦ ꯍꯥꯏꯔꯃꯛꯇꯗ ꯑꯉꯥꯡꯁꯤꯗ ꯅꯝꯐꯨ ꯇꯧꯕ ꯑꯩ ꯂꯩꯅ ꯂꯩꯅ ꯑꯉꯥꯡꯁꯤꯒꯤ ꯃꯃꯥꯁꯤꯒꯤ ꯃꯤꯡꯊꯣꯜꯗꯤꯅꯦ ꯃꯨꯟꯒꯦ ꯈꯜꯂꯛꯀꯅꯨ ꯑꯩꯅ ꯌꯥꯗꯦ ꯍꯥꯏꯕ ꯊꯕꯛ ꯑꯃꯠꯇ ꯇꯧꯅꯕ ꯍꯣꯠꯅꯔꯛꯀꯅꯨ ꯑꯩꯁꯦ ꯌꯥꯝꯅ ꯐꯠꯇꯕ ꯃꯤꯅꯤ ꯐꯠꯇꯦ ꯍꯥꯏꯕꯁꯦ ꯍꯦꯟꯅ ꯈꯪꯅꯤꯡꯒꯅꯨ ꯑꯩꯒꯤ ꯋꯥ ꯊꯧꯑꯣꯏꯗ꯭ꯔꯕ ꯅꯪ ꯍꯤꯡꯗ꯭ꯔꯦ ꯈꯪꯉꯣ ꯅꯨꯡꯁꯤꯅꯕꯁꯨ ꯍꯣꯠꯅꯔꯛꯀꯅꯨ ꯅꯨꯡꯁꯤꯔꯣꯏ ꯅꯪꯕꯨ ꯅꯨꯡꯁꯤꯔꯣꯏ ꯁꯥꯗꯤ ꯁꯥ ꯑꯣꯏꯅ ꯍꯤꯡꯒꯅꯤ ꯅꯪ ꯃꯁꯤ ꯈꯪꯉꯣ ꯊꯣꯏꯕꯤ ꯄꯥꯈꯠꯅ ꯀꯤꯅ ꯃꯁꯥ ꯄꯨꯝꯕ ꯁꯨꯞꯆꯤꯟꯗꯨꯅ ꯈꯪꯖꯩ